ꯑꯥꯀꯥꯁꯕꯥꯅꯤ ꯏꯝꯐꯥꯜ, ꯑꯥꯔ.ꯀꯦ. ꯒꯣꯔꯥꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯀꯣꯡꯒ꯭ꯔꯦꯁ ꯂꯨꯆꯤꯡꯕ ꯑꯣꯀ꯭ꯔꯝ ꯏꯕꯣꯕꯤꯅ ꯍꯥꯏꯔꯤ, ꯃꯅꯤꯄꯨꯔꯗ ꯁꯥꯟꯇꯤ ꯄꯨꯔꯛꯅꯕ ꯄꯨꯟꯅ ꯐꯝꯃꯤꯟꯅꯕꯒꯤ ꯇꯉꯥꯏꯐꯗꯕ ꯂꯩ꯫ ꯃꯅꯤꯄꯨꯔꯒꯤ ꯀꯨꯀꯤ-ꯖꯣ ꯇꯥꯕ ꯃꯐꯝꯁꯤꯡꯒꯤ ꯂꯝꯕꯤꯁꯤꯡꯗ ꯃꯇꯝ ꯀꯛꯇꯕ ꯇꯣꯇꯦꯜ ꯁꯠꯗꯥꯎꯟ ꯆꯠꯊꯔꯤ꯫ ꯂꯐꯨꯗꯒꯤ ꯁꯨꯡꯕ ꯂꯪꯒꯤ ꯄꯣꯠꯊꯣꯛꯁꯤꯡ ꯉꯁꯤꯗꯒꯤ ꯃꯤꯌꯥꯝꯗ ꯐꯪꯍꯟꯈ꯭ꯔꯦ꯫ ꯀꯦꯟꯗ꯭ꯔꯒꯤ ꯍꯛꯁꯦꯜꯒꯤ ꯃꯟꯇ꯭ꯔꯤ ꯖꯦ.ꯄꯤ. ꯅꯗ꯭ꯗꯥꯅ ꯇ꯭ꯔꯤꯄꯨꯔꯥꯗ ꯄꯥꯏꯈꯠꯀꯗꯕ ꯅꯨꯄꯤꯃꯆꯥꯁꯤꯡꯒꯤ ꯑꯣꯏꯕ ꯌꯥꯏꯐ ꯊꯧꯔꯥꯡ ꯑꯅꯤ ꯂꯥꯎꯊꯣꯛꯈ꯭ꯔꯦ ꯑꯃꯁꯨꯡ ꯁꯪꯁꯗꯀꯤ ꯕꯖꯦꯠ ꯃꯤꯐꯝꯒꯤ ꯑꯅꯤꯁꯨꯕ ꯇꯥꯡꯀꯛ ꯍꯌꯦꯡꯗꯒꯤ ꯍꯧꯔꯒꯅꯤ꯫ ꯀꯣꯡꯒ꯭ꯔꯦꯁ ꯂꯦꯖꯤꯁꯂꯦꯆꯔ ꯄꯥꯔꯇꯤꯒꯤ ꯂꯨꯆꯤꯡꯕ ꯑꯣꯀ꯭ꯔꯝ ꯏꯕꯣꯕꯤꯅ ꯍꯥꯏꯔꯤ, ꯃꯅꯤꯄꯨꯔꯗ ꯁꯥꯟꯇꯤ ꯄꯨꯔꯛꯅꯕ ꯑꯩꯈꯣꯏ ꯄꯨꯟꯅ ꯐꯝꯃꯤꯟꯅꯕꯒꯤ ꯇꯉꯥꯏꯐꯗꯕ ꯂꯩ꯫ ꯋꯥꯐꯝ ꯑꯁꯤ ꯉꯁꯤ ꯀꯩꯁꯥꯝꯊꯣꯡ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯈꯥꯒꯦꯝꯄꯜꯂꯤ ꯍꯨꯏꯗ꯭ꯔꯣꯝ ꯂꯩꯀꯥꯏ ꯌꯨꯝꯖꯥꯎ ꯂꯥꯏꯔꯦꯝꯕꯤ ꯂꯝꯄꯥꯛꯇ ꯄꯥꯡꯊꯣꯛꯄ ꯑꯦꯝ.ꯄꯤ. ꯗꯣꯛꯇꯔ ꯑꯉꯣꯝꯆꯥ ꯕꯤꯃꯣꯜ ꯑꯀꯣꯏꯖꯝ ꯑꯣꯛꯄꯒꯤ ꯊꯧꯔꯝꯒ ꯃꯔꯤ ꯂꯩꯅꯅ ꯄꯥꯎꯃꯤꯁꯤꯡ ꯎꯅꯕ ꯑꯃꯗ ꯁ꯭ꯔꯤ ꯏꯕꯣꯕꯤꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯂꯝꯗꯝ ꯑꯁꯤꯒꯤ ꯃꯤꯌꯥꯝꯅ ꯁꯥꯟꯇꯤ ꯍꯟꯖꯤꯜꯂꯛꯅꯅꯕ ꯊꯥꯡꯖꯤꯜꯂꯛꯂꯤꯕ ꯈꯣꯡꯊꯥꯡꯁꯤꯡ ꯑꯁꯤ ꯁꯤꯡꯊꯥꯅꯤꯡꯉꯥꯏꯅꯤ꯫ ꯃꯁꯤꯗ ꯃꯐꯝ ꯃꯇꯝ ꯌꯦꯡꯗꯨꯅ ꯃꯇꯝ ꯆꯥꯅ ꯊꯕꯛ ꯄꯥꯏꯈꯠꯄ ꯆꯨꯝꯒꯅꯤ ꯈꯜꯂꯤ꯫ ꯄꯥꯎꯃꯤꯁꯤꯡꯅ ꯍꯪꯕ ꯋꯥꯍꯪꯒꯤ ꯄꯥꯎꯈꯨꯝ ꯑꯃꯗ ꯁ꯭ꯔꯤ ꯏꯕꯣꯕꯤꯅ ꯍꯥꯏ, ꯔꯥꯖ꯭ꯌ ꯑꯁꯤꯗ ꯁꯥꯟꯇꯤ ꯍꯟꯖꯤꯜꯂꯛꯅꯕ ꯍꯣꯠꯅꯔꯤꯕ ꯑꯁꯤꯗ ꯆꯤꯡꯒꯤ ꯃꯐꯝꯁꯤꯡꯗ ꯇꯣꯇꯦꯜ ꯁꯠꯗꯥꯎꯟꯒꯤ ꯈꯣꯡꯖꯪ ꯆꯪꯁꯤꯜꯂꯛꯄ ꯑꯁꯤ ꯂꯥꯏꯕꯛ ꯊꯤꯕꯅꯤ꯫ ꯃꯍꯥꯛꯅ ꯍꯥꯏ꯫ It is not good for the interest of the entire state of Manipur. Even if they have already announced, I would like to appeal from my side, in the interest of the people of Manipur, please rethink and reopen about this announcement. Thank you, sir. Thank you. ꯃꯅꯤꯄꯨꯔꯒꯤ ꯀꯨꯀꯤ-ꯖꯣ ꯇꯥꯕ ꯃꯐꯝꯁꯤꯡꯒꯤ ꯂꯝꯕꯤꯁꯤꯡꯗ ꯃꯇꯝ ꯀꯛꯇꯕ ꯇꯣꯇꯦꯜ ꯁꯠꯗꯥꯎꯟ ꯆꯠꯊꯔꯤ꯫ ꯈꯣꯡꯖꯪ ꯑꯁꯤ ꯀꯨꯀꯤ-ꯖꯣ ꯀꯥꯎꯟꯁꯤꯜ ꯌꯥꯎꯅ ꯀꯨꯀꯤ-ꯖꯣ ꯐꯨꯔꯨꯞꯀꯤ ꯇꯣꯉꯥꯟ ꯇꯣꯉꯥꯟꯕ ꯂꯨꯞꯁꯤꯡꯅ ꯆꯪꯁꯤꯟꯈꯤꯕꯅꯤ꯫ ꯁꯠꯗꯥꯎꯟꯒꯤ ꯈꯣꯡꯖꯪ ꯑꯁꯤ ꯃꯔꯨꯑꯣꯏꯅ ꯒ꯭ꯔꯤꯍ ꯃꯟꯇ꯭ꯔꯤ ꯑꯃꯤꯠ ꯁꯥꯍꯅ ꯃꯅꯤꯄꯨꯔꯒꯤ ꯂꯝꯕꯤꯁꯤꯡꯗ ꯉꯔꯥꯡꯗꯒꯤ ꯑꯌꯦꯠ ꯑꯄꯟ ꯌꯥꯎꯗꯅ ꯆꯠꯊꯣꯛ ꯆꯠꯁꯤꯟ ꯇꯧꯅꯕ ꯊꯧꯔꯥꯡ ꯄꯥꯏꯈꯠꯅꯕ ꯔꯥꯖ꯭ꯌꯒꯤ ꯃꯀꯣꯛ ꯊꯣꯡꯕ ꯑꯣꯐꯤꯁꯤꯌꯦꯜꯁꯤꯡꯗ ꯈꯪꯍꯟꯈꯤꯕ ꯑꯗꯨꯕꯨ ꯌꯥꯅꯤꯡꯗꯕ ꯐꯣꯡꯗꯣꯛꯇꯨꯅ ꯆꯪꯁꯤꯟꯈꯤꯕꯅꯤ꯫ ꯈꯣꯡꯖꯪ ꯑꯁꯤꯗ ꯉꯁꯤ ꯃꯅꯤꯄꯨꯔꯒꯤ ꯀꯨꯀꯤ-ꯖꯣꯁꯤꯡꯅ ꯇꯥꯕ ꯃꯐꯝꯁꯤꯡꯗ ꯃꯤꯌꯥꯝꯅ ꯂꯝꯕꯤꯗ ꯊꯣꯔꯛꯇꯨꯅ ꯑꯆꯠ ꯑꯋꯣꯛꯁꯤꯡ ꯊꯤꯡꯈꯤ꯫ ꯁꯦꯀ꯭ꯌꯨꯔꯤꯇꯤ ꯐꯣꯔꯁꯅ ꯈꯣꯡꯖꯪ ꯆꯪꯁꯤꯜꯂꯤꯕ ꯃꯤꯍꯥꯠ ꯃꯗꯨ ꯂꯥꯛꯁꯤꯟꯅꯕ ꯑꯃꯗꯤ ꯄꯥꯝꯗꯕ ꯊꯧꯗꯣꯛꯁꯤꯡ ꯊꯣꯛꯇꯅꯕ ꯑꯀꯟꯕ ꯆꯦꯛꯁꯤꯟ ꯊꯧꯔꯥꯡꯁꯤꯡ ꯂꯧꯈꯠꯈꯤ꯫ ꯀꯃꯤꯇꯤ ꯑꯣꯟ ꯇ꯭ꯔꯥꯏꯕꯦꯜ ꯌꯨꯅꯤꯇꯤꯅ ꯀꯧꯈꯤꯕ ꯇꯣꯇꯦꯜ ꯁꯠꯗꯥꯎꯟ ꯑꯁꯤꯅ ꯀꯥꯡꯄꯣꯛꯄꯤꯒꯤ ꯖꯤꯂꯥꯒꯤ ꯗꯨꯀꯥꯟꯁꯤꯡ ꯊꯣꯡ ꯍꯥꯡꯅꯈꯤꯗꯦ, ꯂꯝꯕꯤꯗ ꯒꯥꯔꯤ ꯆꯠꯄꯒꯤ ꯆꯥꯡ ꯍꯟꯊꯈꯤ꯫ ꯑꯗꯨꯝ ꯑꯣꯏꯅꯃꯛ, ꯄꯥꯝꯗꯕ ꯊꯧꯗꯣꯛ ꯊꯣꯛꯄꯒꯤ ꯄꯥꯎꯗꯤ ꯂꯩꯇꯦ꯫ ꯑꯩꯈꯣꯏꯒꯤ ꯆꯨꯔꯥꯆꯥꯟꯄꯨꯔ ꯄꯥꯎꯃꯤ ꯐ꯭ꯔꯥꯟꯁꯤꯁ ꯁꯣꯉꯥꯇꯦꯟ ꯍꯥꯏ, ꯃꯇꯝ ꯀꯛꯇꯕ ꯁꯠꯗꯥꯎꯟ ꯑꯁꯤꯅ ꯃꯔꯝ ꯑꯣꯏꯗꯨꯅ ꯆꯨꯔꯥꯆꯥꯟꯄꯨꯔ ꯖꯤꯂꯥꯒꯤ ꯃꯍꯧꯁꯥꯒꯤ ꯄꯨꯟꯁꯤꯗꯁꯨ ꯆꯥꯎꯅ ꯑꯀꯥꯏꯕ ꯄꯤꯈꯤ꯫ ꯉꯔꯥꯡ ꯏꯝꯐꯥꯜ ꯗꯤꯃꯥꯄꯨꯔ ꯂꯝꯕꯤꯗ ꯑꯌꯦꯠ ꯑꯄꯟ ꯌꯥꯎꯗꯅ ꯆꯠꯊꯣꯛ ꯆꯠꯁꯤꯟ ꯇꯧꯅꯅꯕ ꯊꯧꯔꯥꯡ ꯂꯧꯈꯠꯈꯤꯕ ꯑꯗꯨꯕꯨ ꯌꯥꯅꯤꯡꯗꯕ ꯐꯣꯡꯗꯣꯛꯇꯨꯅ ꯑꯀꯟꯕ ꯈꯣꯡꯖꯪ ꯆꯪꯁꯤꯟꯈꯤꯕ ꯑꯗꯨꯗ ꯃꯤꯑꯣꯏ ꯑꯃ ꯂꯩꯈꯤꯗꯕ ꯑꯃꯗꯤ ꯈꯔꯅ ꯑꯁꯣꯛ ꯑꯄꯟ ꯅꯪꯈꯤꯕꯒꯤ ꯊꯧꯑꯣꯡ ꯑꯗꯨꯕꯨ ꯌꯥꯅꯤꯡꯗꯕ ꯐꯣꯡꯗꯣꯛꯂꯗꯨꯅ ꯁꯠꯗꯥꯎꯟ ꯑꯁꯤ ꯆꯠꯊꯈꯤꯕꯅꯤ ꯍꯥꯏꯅ ꯀꯨꯀꯤ-ꯖꯣ ꯀꯥꯎꯟꯁꯤꯜꯒꯤ ꯆꯦꯔꯣꯜ ꯑꯃꯅ ꯍꯥꯏꯔꯤ꯫ ꯂꯩꯕꯥꯛ ꯁꯤꯟꯕ ꯊꯨꯡꯅ ꯆꯠꯊꯔꯤꯕ ꯅꯁꯥ ꯃꯨꯛꯇ ꯚꯥꯔꯠ ꯀꯦꯝꯄꯦꯟꯒꯤ ꯁꯔꯨꯛ ꯑꯃ ꯑꯣꯏꯅ ꯉꯁꯤ ꯊꯧꯕꯥꯜꯗ ꯅꯨꯄꯥ ꯃꯆꯥ ꯑꯃꯁꯨꯡ ꯅꯨꯄꯤ ꯃꯆꯥ ꯀꯌꯥꯅ ꯁꯔꯨꯛ ꯌꯥꯗꯨꯅ ꯂꯝꯁꯥꯡ ꯂꯝꯖꯦꯜ ꯑꯃ ꯆꯦꯟꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯊꯧꯕꯥꯜ ꯑꯃꯁꯨꯡ ꯗꯤꯁꯇ꯭ꯔꯤꯛ ꯁꯣꯁꯤꯌꯦꯜ ꯋꯦꯜꯐꯤꯌꯥꯔ ꯑꯣꯐꯤꯁ ꯊꯧꯕꯥꯜꯅ ꯁꯤꯟꯗꯨꯅ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁꯇ ꯐꯥꯎꯕ ꯆꯦꯟꯈꯤꯕ ꯂꯝꯖꯦꯜ ꯑꯗꯨ ꯖꯤꯂꯥ ꯑꯗꯨꯒꯤ ꯗꯦꯄꯨꯇꯤ ꯀꯃꯤꯁꯅꯔ ꯑꯍꯟꯊꯦꯝ ꯁꯨꯕꯥꯁꯅ ꯊꯧꯕꯥꯜꯗꯒꯤ ꯂꯝ ꯊꯥꯈꯤꯕꯅꯤ꯫ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡ ꯑꯃꯗꯤ Research Institute of Science and Technology ꯏꯝꯐꯥꯜꯅ ꯄꯨꯟꯅ ꯁꯤꯟꯗꯨꯅ ꯑꯈꯟꯅꯕ ꯁꯥꯏꯟꯁꯀꯤ ꯃꯔꯝꯗ ꯑꯈꯪ ꯑꯍꯩꯁꯤꯡꯅ ꯋꯥ ꯉꯥꯡꯕ ꯑꯃꯗꯤ ꯂꯝ ꯑꯁꯤꯗ ꯈꯟꯅ ꯅꯩꯅꯕꯒꯤ ꯊꯧꯔꯝ ꯑꯃ ꯉꯁꯤ ꯀꯛꯆꯤꯡ ꯐꯧꯁꯨꯄꯥꯠ ꯂꯩꯀꯥꯏꯗ ꯄꯥꯡꯊꯣꯛꯈ꯭ꯔꯦ꯫ ꯊꯧꯔꯝ ꯑꯗꯨ ꯁꯔꯨꯛ ꯌꯥꯔꯗꯨꯅ ꯄ꯭ꯔꯣꯐꯦꯁꯔ ꯉꯥꯡꯈꯝ ꯅꯤꯃꯥꯏꯅ ꯍꯥꯏ, ꯃꯍꯩ ꯃꯁꯤꯡ ꯇꯝꯕ ꯍꯥꯏꯕꯁꯤ ꯄꯔꯤꯡ ꯅꯥꯏꯅ ꯆꯠꯊꯒꯗꯕ ꯊꯧꯑꯣꯡꯅꯤ꯫ ꯍꯤꯔꯝꯁꯤꯗ ꯑꯩꯈꯣꯏꯅ ꯃꯥꯏ ꯄꯥꯛꯀꯦ, ꯑꯐꯕ ꯃꯤ ꯑꯃ ꯑꯣꯏꯒꯦ ꯍꯥꯏꯔꯕꯗꯤ ꯂꯦꯞꯄ ꯂꯩꯇꯅ ꯍꯣꯠꯅꯕ ꯆꯪꯏ꯫ ꯍꯧꯖꯤꯛ ꯍꯣꯡꯂꯛꯂꯤꯕ ꯃꯥꯂꯦꯝꯒꯤ ꯁꯥꯏꯟꯁ ꯑꯃꯁꯨꯡ ꯇꯦꯛꯅꯣꯂꯣꯖꯤꯒꯤ ꯆꯥꯎꯈꯠ ꯂꯝꯖꯦꯜ ꯑꯁꯤꯗ ꯃꯥꯡꯖꯤꯜ ꯊꯥꯅ ꯆꯠꯄ ꯉꯝꯅꯕ ꯑꯩꯈꯣꯏꯅ ꯃꯍꯩꯔꯣꯏꯒꯤ ꯄꯨꯟꯁꯤ ꯑꯣꯏꯔꯤꯉꯩꯗꯒꯤ ꯍꯧꯅ ꯁꯥꯏꯟꯁꯀꯤ ꯋꯥꯈꯜꯂꯣꯟ ꯃꯃꯤ ꯇꯥꯍꯟꯅꯕ ꯃꯃꯥ ꯃꯄꯥꯁꯤꯡ, ꯑꯍꯜ ꯂꯃꯟꯁꯤꯡ ꯑꯃꯗꯤ ꯑꯣꯖꯥꯁꯤꯡꯅ ꯍꯣꯠꯅꯕꯒꯤ ꯇꯉꯥꯏ ꯐꯗꯕ ꯂꯩ꯫ ꯊꯧꯔꯝ ꯑꯗꯨꯗ ꯙꯅꯃꯟꯖꯨꯔꯤ ꯌꯨꯅꯤꯚꯔꯁꯤꯇꯤꯒꯤ ꯍꯥꯟꯅꯒꯤ ꯚꯥꯏꯁ ꯆꯥꯟꯁꯦꯂꯔ ꯄ꯭ꯔꯣꯐꯦꯁꯔ ꯑꯦꯟ ꯔꯥꯖꯃꯣꯍꯟꯅꯆꯤꯡꯕ ꯌꯥꯎꯅ ꯁꯥꯏꯟꯁꯀꯤ ꯂꯝꯗ ꯃꯥꯡꯖꯤꯜ ꯊꯥꯕ ꯃꯤꯑꯣꯏ ꯀꯌꯥꯁꯨ ꯁꯔꯨꯛ ꯌꯥꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯆꯨꯝꯃꯤ ꯂꯥꯜꯂꯤ ꯍꯥꯏꯕ ꯆꯞ ꯆꯥꯅ ꯈꯪꯗ꯭ꯔꯤꯕ ꯏ-ꯄꯥꯎꯁꯤꯡ ꯁꯣꯁꯤꯌꯦꯜ ꯃꯤꯗꯤꯌꯥꯗ ꯍꯥꯊꯨ ꯍꯥꯊꯨꯅ ꯍꯦꯛꯇꯃꯛ ꯊꯥꯒꯠꯂꯣꯏꯗꯕꯅꯤ꯫ ꯑꯇꯣꯞꯄ ꯃꯤꯑꯣꯏꯁꯤꯡꯗꯁꯨ ꯁꯟꯗꯣꯛꯂꯣꯏꯗꯕꯅꯤ꯫ ꯑꯔꯥꯟꯕ ꯏ-ꯄꯥꯎ ꯑꯃꯁꯨꯡ ꯇꯣꯛꯉꯥꯅ ꯀꯅꯥꯒꯨꯝꯕꯁꯤꯡꯒꯤ ꯏꯀꯥꯏ ꯈꯨꯝꯅꯕ ꯑꯃꯗꯤ ꯄꯨꯟꯁꯤꯗ ꯅꯠꯇ꯭ꯔꯒ ꯈꯨꯟꯅꯥꯏꯗ ꯑꯃꯨꯛ ꯍꯟꯅ ꯁꯦꯝꯖꯤꯟꯕ, ꯃꯦꯟꯈꯠꯄ ꯉꯝꯂꯔꯣꯏꯗꯕ ꯃꯥꯡꯖꯕ ꯊꯣꯛꯍꯟꯕ ꯌꯥꯏ꯫ ꯑꯔꯥꯟꯕ, ꯁꯦꯝꯖꯤꯟ ꯁꯥꯖꯤꯟꯕ ꯏ-ꯄꯥꯎ ꯑꯃꯗꯤ ꯇꯣꯉꯥꯟꯅ ꯂꯩꯕꯥꯛꯀꯤ ꯑꯄꯨꯟꯕ ꯁꯛꯇꯝꯗ ꯑꯃꯗꯤ ꯖꯥꯇꯤ ꯀꯥꯡꯂꯨꯞꯁꯤꯡꯒꯤ ꯃꯔꯛꯇ ꯑꯀꯥꯏꯕ ꯊꯣꯛꯍꯜꯂꯛꯄ ꯌꯥꯏ꯫ ꯊꯧꯗꯥꯡ ꯈꯪꯅ ꯁꯣꯁꯤꯌꯦꯜ ꯃꯤꯗꯤꯌꯥ ꯁꯤꯖꯤꯟꯅꯁꯤ, ꯏꯁꯥꯒꯤ ꯊꯧꯗꯥꯡ ꯈꯪꯕ ꯁꯤꯇꯤꯖꯟ ꯑꯃꯃꯝ ꯑꯣꯏꯃꯤꯟꯅꯔꯁꯤ꯫ ꯍꯥꯏꯖꯔꯤꯕ, Directorate of Information and Public Relations, Government of Manipur꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯂꯐꯨꯗꯒꯤ ꯁꯨꯡꯕ ꯂꯪꯅ ꯁꯥꯕ ꯄꯣꯠꯊꯣꯛꯁꯤꯡ ꯃꯤꯌꯥꯝꯗ ꯐꯪꯍꯟꯈ꯭ꯔꯦ꯫ ꯄꯣꯠꯂꯝ ꯑꯁꯤ ꯏꯝꯐꯥꯜꯗ ꯂꯩꯕ ꯆꯥꯟꯀꯣ ꯄ꯭ꯔꯥꯏꯚꯦꯠ ꯂꯤꯃꯤꯇꯦꯗꯅ ꯄꯨꯊꯣꯛꯄꯅꯤ꯫ ꯆꯥꯟꯀꯣ ꯄ꯭ꯔꯥꯏꯚꯦꯠ ꯂꯤꯃꯤꯇꯦꯗ ꯑꯍꯥꯟꯕ ꯑꯣꯏꯅ ꯁꯤꯟꯗꯨꯅ ꯉꯁꯤ ꯏꯝꯐꯥꯜ ꯍꯣꯇꯦꯜꯗ ꯄꯥꯡꯊꯣꯛꯈꯤꯕ ꯊꯧꯔꯝ ꯑꯗꯨꯗ ꯁꯔꯨꯛ ꯌꯥꯔꯗꯨꯅ ꯔꯥꯖ꯭ꯌꯒꯤ ꯇꯨꯔꯤꯖꯝ ꯕꯤꯚꯥꯒꯀꯤ ꯗꯤꯔꯦꯛꯇꯔ ꯄꯨꯖꯥ ꯏꯂꯥꯡꯕꯝꯅ ꯍꯥꯏ, ꯆꯥꯟꯀꯣꯞꯅ ꯉꯁꯤ ꯄꯨꯊꯣꯛꯂꯤꯕ ꯄꯣꯠꯊꯣꯛꯁꯤꯡ ꯑꯁꯤ ꯌꯥꯝꯅ ꯁꯤꯡꯊꯥꯅꯤꯡꯉꯥꯏ ꯑꯣꯏ꯫ ꯍꯥꯏꯔꯤꯕ ꯄꯣꯠꯊꯣꯛꯁꯤꯡ ꯑꯁꯤ ꯃꯅꯤꯄꯨꯔ ꯈꯛꯇ ꯅꯠꯇꯅ ꯑꯇꯩ ꯔꯥꯖ꯭ꯌꯁꯤꯡꯗꯁꯨ ꯊꯥꯗꯣꯛꯅꯕ ꯃꯒꯨꯟ ꯂꯩꯕ ꯄꯣꯠꯊꯣꯛꯁꯤꯡ ꯑꯣꯏꯍꯟꯅꯕꯁꯨ ꯑꯥꯄꯤꯜ ꯇꯧꯈꯤ꯫ ꯕꯅꯥꯅꯥ ꯄ꯭ꯂꯥꯟꯠꯁꯦ ꯀꯃꯥꯏꯅ ꯑꯩꯈꯣꯏꯅ ꯌꯨꯇꯤꯂꯥꯏꯖ ꯇꯧꯔꯒ ꯑꯩꯈꯣꯏꯒꯤ ꯏꯟꯗꯤꯖꯤꯅꯁ ꯑꯣꯏꯕ ꯄ꯭ꯂꯥꯟꯠꯁ ꯃꯌꯥꯝꯁꯤꯡꯁꯦ ꯐꯖꯅ ꯁ꯭ꯇꯗꯤ ꯇꯧꯕꯤꯔꯒ ꯑꯩꯈꯣꯏꯅ ꯀꯃꯥꯏꯅ ꯁꯤꯒꯤꯁꯦ ꯐꯖꯅ ꯌꯨꯁ ꯇꯧꯔꯒ ꯑꯩꯈꯣꯏꯒꯤ ꯁꯁꯇꯦꯅꯦꯕꯜ ꯄ꯭ꯔꯣꯗꯛꯁ ꯄꯨꯊꯣꯛꯄ ꯍꯥꯏꯕꯁꯦ ꯌꯥꯝꯅ ꯃꯔꯨꯅꯤ꯫ ꯏꯀꯣ ꯐ꯭ꯔꯦꯟꯂꯤ, ꯑꯦꯟꯚꯥꯏꯔꯟꯃꯦꯟꯇꯦꯜ ꯐ꯭ꯔꯦꯟꯂꯤ, ꯑꯗꯨꯒ ꯁꯤꯟꯊꯦꯇꯤꯛ ꯐꯥꯏꯕꯔꯁꯀꯤꯁꯨ ꯑꯣꯜꯇꯔꯅꯦꯠ ꯑꯣꯏꯕ ꯌꯥꯕ, instead of using plastic, everyday productsꯇ use ꯇꯧꯔꯤꯕ ꯃꯌꯥꯝꯁꯦ ꯁꯤꯒꯨꯝꯕ ꯑꯣꯜꯇꯔꯅꯦꯇꯤꯚ ꯏꯟꯗꯤꯖꯤꯅꯁ ꯄ꯭ꯂꯥꯟꯠꯁꯀꯨꯝꯕ ꯃꯌꯥꯝꯁꯤꯅ ꯑꯣꯜꯇꯔꯅꯦꯇꯤꯚ ꯑꯣꯏꯅ ꯁꯦꯝꯒꯠꯄ ꯌꯥꯔꯒꯗꯤ ꯑꯩꯈꯣꯏꯒꯤ ꯑꯦꯟꯚꯥꯏꯔꯟꯃꯦꯟꯠꯁꯨ ꯀꯟꯕ ꯌꯥꯅꯤ꯫ ꯊꯧꯔꯝ ꯑꯗꯨꯗ ꯏꯟꯚꯥꯏꯔꯟꯃꯦꯟꯠ ꯑꯦꯟ ꯀ꯭ꯂꯥꯏꯃꯦꯠ ꯆꯦꯟꯖꯀꯤ ꯖꯣꯏꯟꯠ ꯗꯤꯔꯦꯛꯇꯔ ꯅꯤꯇꯥ ꯑꯔꯥꯝꯕꯝ ꯑꯃꯁꯨꯡ Centre for Entrepreneurship and Skill Development, Manipur ꯌꯨꯅꯤꯚꯔꯁꯤꯇꯤꯒꯤ ꯗꯤꯔꯦꯛꯇꯔ ꯄ꯭ꯔꯣꯐꯦꯁꯔ CH ꯏꯕꯣꯍꯜꯅ ꯑꯊꯣꯏꯕ ꯃꯤꯊꯨꯡꯁꯤꯡ ꯑꯣꯏꯈꯤ꯫ ꯎꯈ꯭ꯔꯨꯜ ꯖꯤꯂꯥꯗ ꯈꯣꯏ ꯌꯣꯛꯄꯅ ꯃꯔꯨꯑꯣꯏꯕ ꯁꯤꯟꯐꯝ ꯑꯣꯏꯗꯨꯅ ꯁꯦꯜ ꯊꯨꯝꯒꯤ ꯐꯤꯕꯝꯗ ꯆꯥꯎꯅ ꯃꯇꯦꯡ ꯄꯥꯡꯂꯤ꯫ ꯈꯣꯏ ꯌꯣꯛꯄꯒꯤ ꯁꯤꯟꯐꯝ ꯑꯁꯤ ꯃꯇꯝ ꯀꯌꯥꯒꯤ ꯃꯃꯥꯡꯗꯒꯤ ꯆꯠꯊꯗꯨꯅ ꯂꯥꯛꯂꯕꯁꯨ, ꯏꯃꯨꯡ ꯑꯃꯒꯤ ꯁꯦꯜ ꯊꯨꯝꯒꯤ ꯐꯤꯕꯝ ꯐꯒꯠꯍꯟꯕ ꯉꯝꯂꯝꯗꯦ꯫ ꯑꯗꯨꯝ ꯑꯣꯏꯅꯃꯛ, ꯉꯁꯤꯗꯤ ꯑꯁꯦꯡꯕ ꯈꯣꯏꯍꯤ ꯄꯥꯝꯕꯒꯤ ꯆꯥꯡ ꯍꯦꯟꯒꯠꯅꯔꯛꯄꯅ ꯁꯤꯟꯐꯝ ꯑꯁꯤꯅ ꯁꯦꯜ ꯊꯣꯛꯅꯕ ꯂꯝꯕꯤ ꯑꯃ ꯑꯣꯏꯕꯇ ꯅꯠꯇꯅ ꯁꯦꯜ ꯌꯥꯝꯅ ꯆꯪꯗꯅ ꯄꯥꯏꯈꯠꯄ ꯌꯥꯕ ꯁꯤꯟꯐꯝ ꯑꯃ ꯑꯣꯏꯔꯤ꯫ ꯎꯈ꯭ꯔꯨꯜ ꯖꯤꯂꯥꯗ ꯍꯧꯖꯤꯛ ꯐꯥꯎꯕꯗ ꯏꯃꯨꯡ 100ꯒꯤ ꯃꯊꯛꯇ ꯈꯣꯏ ꯌꯣꯛꯇꯨꯅ ꯁꯦꯟꯗꯥꯟ ꯂꯝꯕꯤ ꯑꯃ ꯑꯣꯏꯔꯤ꯫ ꯍꯤꯔꯝ ꯑꯁꯤꯒ ꯃꯔꯤ ꯂꯩꯅꯅ ꯎꯈ꯭ꯔꯨꯜꯒꯤ ꯍꯨꯡꯐꯨꯜ ꯈꯨꯜꯗꯒꯤ ꯈꯣꯏ ꯌꯣꯛꯂꯤꯕ ꯃꯤꯑꯣꯏ ꯑꯃꯅ ꯑꯥꯀꯥꯁꯕꯥꯅꯤ ꯏꯝꯐꯥꯜꯗ ꯍꯥꯏ꯫ ꯏꯃꯨꯡꯒꯤ ꯁꯄ꯭ꯂꯤꯃꯦꯟꯇꯔꯤ ꯏꯟꯀꯝ ꯑꯣꯏꯅ ꯇꯧꯖꯕꯅꯤ꯫ ꯏꯕꯥꯅꯤꯅ ꯈꯣꯏ ꯕꯣꯛꯁ ꯑꯃꯗꯒꯤ ꯍꯧꯔꯛꯈꯤ꯫ ꯍꯧꯖꯤꯛꯇꯤ 25ꯃꯨꯛ ꯂꯩꯔꯦ꯫ ꯍꯧꯖꯤꯛ ꯕꯣꯇꯜ ꯑꯃꯗ ꯔꯨꯄꯤꯁ 900 ꯇꯨ 1000ꯗ ꯎꯈ꯭ꯔꯨꯜꯗ ꯌꯣꯜꯂꯤ꯫ ꯆꯍꯤ ꯑꯃꯗ March, April, September, October and Decemberꯗ harvest ꯇꯧꯕ ꯌꯥꯏ꯫ ꯈꯣꯏ ꯌꯣꯛꯄ ꯑꯁꯤꯅ ꯑꯩꯈꯣꯏꯒꯤ ꯏꯃꯨꯡꯒꯤꯗꯃꯛ ꯌꯥꯝꯅ ꯃꯇꯦꯡ ꯄꯥꯡꯏ꯫ ꯂꯝꯗꯝ ꯑꯁꯤꯗ ꯃꯌꯥꯏ ꯀꯥꯏꯕ ꯆꯤꯟꯖꯥꯛ ꯁꯤꯖꯤꯟꯅꯕ ꯑꯃꯗꯤ ꯌꯣꯟꯗꯨꯅ ꯁꯦꯟꯗꯥꯟ ꯂꯝꯕꯤ ꯑꯣꯏꯔꯤꯕ ꯃꯤꯑꯣꯏꯁꯤꯡ ꯋꯥꯈꯜ ꯇꯥꯍꯟꯅꯕ ꯆꯠꯊꯔꯛꯄ ꯊꯧꯔꯥꯡꯁꯤꯡꯒꯤ ꯃꯅꯨꯡ ꯆꯟꯅ ꯉꯁꯤ ꯑꯦꯟꯇꯤ ꯅꯥꯔꯀꯣꯇꯤꯛ ꯗ꯭ꯔꯒ ꯑꯣꯔꯒꯅꯥꯏꯖꯦꯁꯟ ꯀꯪꯂꯩꯄꯥꯛ ꯑꯟꯗꯣꯛꯅ ꯈ꯭ꯋꯥꯏꯔꯝꯕꯟ ꯀꯩꯊꯦꯜ ꯑꯀꯣꯏꯕꯗ ꯄꯣꯁꯇꯔ ꯀꯦꯝꯄꯦꯟ ꯍꯧꯗꯣꯛꯈ꯭ꯔꯦ꯫ ꯂꯨꯞ ꯑꯁꯤꯒꯤ ꯆꯦꯔꯣꯜ ꯑꯃꯅ ꯍꯥꯏ, ꯃꯅꯤꯄꯨꯔꯗ ꯃꯌꯥꯏ ꯀꯥꯏꯕ ꯆꯤꯟꯖꯥꯛ ꯊꯤꯡꯕꯒꯤ ꯈꯣꯡꯖꯪ ꯑꯁꯤꯗ ꯂꯝꯗꯝ ꯑꯁꯤꯗ ꯂꯩꯔꯤꯕ ꯀꯥꯡꯂꯨꯞ ꯈꯨꯗꯤꯡꯃꯛꯅ ꯈꯟꯊꯃꯤꯟꯅꯗꯨꯅ ꯂꯝꯗꯝ ꯑꯁꯤꯗꯒꯤ ꯃꯌꯥꯏ ꯀꯥꯏꯕ ꯆꯤꯟꯖꯥꯛ ꯃꯔꯨ ꯐꯪꯅ ꯃꯨꯊꯠꯃꯤꯟꯅꯁꯤ, ꯂꯣꯏꯅꯅ ꯑꯟꯗꯣꯛꯅ ꯆꯠꯊꯔꯛꯂꯤꯕ ꯈꯣꯡꯖꯪ ꯑꯁꯤꯗ ꯑꯃꯠꯇ ꯑꯣꯏꯅ ꯁꯔꯨꯛ ꯌꯥꯃꯤꯟꯅꯁꯤ ꯍꯥꯏꯔꯤ꯫ ꯀꯦꯟꯗ꯭ꯔ ꯁꯔꯀꯥꯔꯒꯤ ꯀꯜꯆꯔ ꯃꯟꯇ꯭ꯔꯥꯂꯌꯒꯤ ꯃꯤꯠꯌꯦꯡ ꯃꯈꯥꯗ ꯀꯣꯡꯕ ꯅꯥꯟꯗꯩꯕꯝ ꯂꯩꯀꯥꯏꯗ ꯂꯩꯕ ꯅꯣꯌꯤꯡ ꯑꯥꯔꯠꯁ ꯑꯦꯟ ꯀꯜꯆꯔꯦꯜ ꯑꯦꯁꯣꯁꯤꯌꯦꯁꯟ ꯃꯅꯤꯄꯨꯔꯅ ꯁꯤꯟꯗꯨꯅ ꯅꯨꯡꯂꯣꯟ ꯄꯦꯅꯥ ꯇꯥꯟꯊꯥ ꯏꯁꯩꯒꯤ ꯃꯇꯥꯡꯗ ꯊꯥ ꯑꯃ ꯆꯨꯞꯅ ꯆꯠꯊꯔꯛꯄ ꯇ꯭ꯔꯦꯅꯤꯡ ꯀꯝ ꯄ꯭ꯔꯗꯛꯁꯟ ꯉꯁꯤ ꯂꯣꯏꯁꯤꯟꯈ꯭ꯔꯦ꯫ ꯏꯔꯤꯜꯕꯨꯡꯗ ꯂꯩꯕ ꯍꯨꯏꯌꯦꯟ ꯂꯥꯂꯣꯡ ꯃꯅꯤꯄꯨꯔ ꯊꯥꯡ ꯇꯥ ꯀꯜꯆꯔꯦꯜ ꯑꯦꯁꯣꯁꯤꯌꯦꯁꯟ ꯑꯣꯗꯤꯇꯣꯔꯤꯌꯝꯗ ꯄꯥꯡꯊꯣꯛꯄ ꯊꯧꯔꯝ ꯑꯗꯨꯒ ꯃꯔꯤ ꯂꯩꯅꯅ ꯏꯁꯇꯔꯟ ꯖꯣꯅꯦꯜ ꯀꯜꯆꯔꯦꯜ ꯁꯦꯟꯇꯔ ꯀꯣꯜꯀꯇꯥꯒꯤ ꯕꯣꯔꯗ ꯑꯣꯐ ꯗꯤꯔꯦꯛꯇꯔꯒꯤ ꯃꯦꯝꯕꯔ ꯕꯨꯙ ꯆꯤꯡꯊꯥꯝꯅ ꯍꯥꯏ, ꯃꯣꯗꯔꯟ ꯃꯅꯤꯄꯨꯔꯗ ꯄꯦꯅꯥꯅ ꯑꯩꯈꯣꯏꯒꯤ ꯐꯨꯔꯨꯞ ꯑꯁꯤꯕꯨ ꯃꯁꯛ ꯈꯪꯍꯟꯕꯗ ꯆꯥꯎꯅ ꯃꯇꯦꯡ ꯄꯥꯡꯂꯤ꯫ ꯄꯦꯅꯥ ꯈꯣꯡꯕ, ꯄꯦꯅꯥ ꯇꯥꯕ ꯍꯥꯏꯕꯁꯤ ꯑꯩꯈꯣꯏꯒꯤ ꯐꯨꯔꯨꯞ ꯑꯁꯤ ꯑꯃꯠꯇ ꯑꯣꯏꯅ ꯄꯨꯟꯁꯤꯟꯅꯕ ꯋꯥꯈꯜꯂꯣꯟ ꯂꯩꯍꯟꯕ ꯉꯝꯒꯅꯤ꯫ ꯂꯣꯏꯅꯅ ꯄꯦꯅꯥꯅ ꯑꯩꯈꯣꯏꯒꯤ ꯃꯍꯩ ꯃꯁꯤꯡ ꯊꯥꯛ ꯋꯥꯡꯈꯠꯍꯟꯕꯗ ꯑꯆꯧꯕ ꯊꯧꯗꯥꯡ ꯂꯧꯕ ꯉꯝꯅꯕ ꯍꯣꯠꯅꯒꯗꯕꯅꯤ꯫ Armed Forces Ex Servicemen Welfare Association ꯊꯧꯕꯥꯜꯅ ꯁꯤꯟꯗꯨꯅ ꯊꯧꯕꯥꯜ ꯖꯤꯂꯥꯒꯤ ꯈꯣꯡꯖꯣꯝ ꯈꯦꯕ ꯆꯤꯡꯗ ꯂꯩꯔꯤꯕ ꯑꯩꯇꯤꯍꯥꯁꯤꯛ ꯑꯣꯏꯔꯕ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁꯀꯤ ꯃꯅꯨꯡꯗ ꯂꯩꯕ ꯀꯣꯝꯕꯤꯔꯩ ꯄꯥꯔꯛꯇ ꯉꯁꯤ ꯂꯝꯇꯨ ꯁꯦꯡꯗꯣꯛꯄꯒꯤ ꯊꯕꯛ ꯍꯧꯈ꯭ꯔꯦ꯫ ꯊꯧꯔꯝ ꯑꯁꯤꯗ ꯖꯤꯂꯥ ꯑꯁꯤꯒꯤ ꯗꯦꯄꯨꯇꯤ ꯀꯃꯤꯁꯅꯔ ꯑꯍꯟꯊꯦꯝ ꯁꯨꯕꯥꯁ, SP ꯁꯤꯕꯥꯅꯟ ꯁꯨꯔꯕ ꯌꯥꯎꯅ ꯃꯀꯣꯛ ꯊꯣꯡꯕ ꯂꯨꯆꯤꯡꯕ ꯀꯌꯥ ꯁꯔꯨꯛ ꯌꯥꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯃꯨꯛ꯫ ꯅꯣꯔꯊ ꯏꯁ꯭ꯠꯀꯤ ꯑꯍꯥꯟꯕ ꯑꯣꯏꯅ ꯃꯅꯤꯄꯨꯔꯗ ꯂꯩꯕ ꯂꯤꯚꯔ ꯑꯃꯗꯤ ꯒꯦꯁꯇ꯭ꯔꯣ ꯍꯣꯁꯄꯤꯇꯥꯜ, ILDSꯅ ꯑꯗꯣꯝꯕꯨ ꯇꯔꯥꯝꯅ ꯑꯣꯛꯆꯔꯤ꯫ ꯑꯩꯈꯣꯏꯒꯤ ꯄꯥꯟꯗꯝꯗꯤ ꯂꯤꯚꯔ ꯑꯃꯁꯨꯡ ꯒꯦꯁꯇ꯭ꯔꯣ ꯏꯟꯇꯦꯁꯇꯥꯏꯅꯦꯜ ꯂꯥꯏꯅꯥꯁꯤꯡꯒꯤ ꯈ꯭ꯋꯥꯏꯗꯒꯤ ꯑꯐꯕ ꯂꯥꯌꯦꯡ ꯄꯤꯕ ꯍꯥꯏꯕꯁꯤꯅꯤ꯫ ꯑꯁꯤꯒꯨꯝꯕ ꯆꯥꯎꯊꯣꯛꯆꯅꯤꯡꯉꯥꯏ ꯑꯣꯏꯔꯕ ꯑꯦꯗꯚꯥꯟꯁ ꯑꯦꯟꯗꯣꯁꯀꯣꯄꯤ, GI surgery ꯑꯃꯁꯨꯡ ꯂꯤꯚꯔ ICUꯒꯤ ꯃꯇꯦꯡꯅ ꯄꯦꯁꯦꯟꯠꯁꯤꯡ ꯃꯄꯥꯟꯗ ꯆꯠꯇ꯭ꯔꯕꯁꯨ ILDS ꯍꯣꯁꯄꯤꯇꯥꯜꯗ ꯆꯞ ꯆꯥꯅ ꯂꯥꯌꯦꯡꯕ ꯉꯝꯂꯦ꯫ ꯉꯁꯤꯃꯛ ꯂꯦꯡꯁꯤꯟꯕꯤꯔꯛꯁꯤ ILDS hospital, Kwakeithel, Imphal. ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯀꯦꯟꯗ꯭ꯔꯒꯤ ꯍꯛꯁꯦꯜ ꯑꯃꯁꯨꯡ ꯌꯥꯏꯐ ꯌꯨꯝꯕꯥꯜ ꯃꯟꯇ꯭ꯔꯤ JP ꯅꯗ꯭ꯗꯥꯅ ꯇ꯭ꯔꯤꯄꯨꯔꯥꯗ ꯄꯥꯏꯈꯠꯀꯗꯕ ꯅꯨꯄꯤꯃꯆꯥꯁꯤꯡ ꯑꯣꯏꯕ ꯌꯥꯏꯐ ꯊꯧꯔꯥꯡ ꯑꯅꯤ, ꯃꯨꯈ꯭ꯌ ꯃꯟꯇ꯭ꯔꯤ ꯕꯥꯂꯤꯀꯥ ꯁꯃ꯭ꯔꯤꯙꯤ ꯌꯣꯖꯅꯥ ꯑꯃꯁꯨꯡ ꯃꯨꯈ꯭ꯌ ꯃꯟꯇ꯭ꯔꯤ ꯀꯟꯌꯥ ꯑꯥꯠꯃꯅꯤꯔꯚꯔ ꯌꯣꯖꯅꯥ ꯄꯤꯅꯅꯕ ꯂꯥꯎꯊꯣꯛꯈ꯭ꯔꯦ꯫ ꯑꯒꯔꯇꯂꯥꯒꯤ ꯁ꯭ꯋꯥꯃꯤ ꯕꯤꯕꯦꯀꯥꯅꯟꯗ ꯒ꯭ꯔꯥꯎꯟꯗ ꯉꯁꯤ ꯄꯥꯡꯊꯣꯛꯄ NDA ꯁꯔꯀꯥꯔꯅ ꯆꯍꯤ 7 ꯃꯄꯨꯡ ꯐꯥꯅ ꯔꯥꯖ꯭ꯌ ꯑꯗꯨꯗ ꯁꯥꯁꯟ ꯇꯧꯔꯕꯒꯤ ꯅꯨꯃꯤꯠ ꯊꯧꯔꯝ ꯄꯥꯡꯊꯣꯛꯄꯗ ꯁ꯭ꯀꯤꯝꯁꯤꯡ ꯑꯁꯤ ꯂꯥꯎꯊꯣꯛꯈꯤꯕꯅꯤ꯫ ꯊꯧꯔꯝꯗꯨꯒ ꯃꯔꯤ ꯂꯩꯅꯅ JP ꯅꯗ꯭ꯗꯥꯅ ꯍꯥꯏ, ꯃꯨꯈ꯭ꯌ ꯕꯥꯂꯤꯀꯥ ꯁꯃ꯭ꯔꯤꯙꯤ ꯌꯣꯖꯅꯥ ꯑꯁꯤꯒꯤ ꯃꯈꯥꯗ ꯂꯥꯏꯔꯕꯒꯤ ꯄꯟꯈꯩ ꯃꯈꯥꯗ ꯂꯩꯕ ꯏꯃꯨꯡꯁꯤꯡꯅ ꯑꯉꯥꯡ ꯅꯨꯄꯤ ꯄꯣꯛꯄ ꯃꯇꯝꯗ ꯑꯉꯥꯡꯁꯤꯡ ꯑꯗꯨꯒꯤꯗꯃꯛ ꯂꯨꯄꯥ 50,000 ꯗꯤꯄꯣꯖꯤꯠ ꯇꯧꯒꯅꯤ꯫ ꯃꯨꯈ꯭ꯌ ꯃꯟꯇ꯭ꯔꯤ ꯀꯟꯌꯥ ꯑꯥꯠꯃꯅꯤꯔꯚꯔ ꯌꯣꯖꯅꯥ ꯑꯁꯤꯅ ꯇ꯭ꯔꯤꯄꯨꯔꯥ ꯕꯣꯔꯗ, CBSE ꯑꯃꯁꯨꯡ ICSE ꯄꯔꯤꯈꯥ ꯊꯥꯒꯗꯕ ꯃꯍꯩꯔꯣꯏ ꯅꯨꯄꯤꯃꯆꯥ 140ꯗ ꯁ꯭ꯀꯨꯇꯤ ꯑꯃꯃꯝ ꯄꯤꯒꯅꯤ꯫ ꯅꯨꯄꯤꯃꯆꯥꯁꯤꯡ ꯑꯁꯤꯅ ꯃꯁꯥꯒꯤ ꯆꯍꯤ 18 ꯁꯨꯕ ꯃꯇꯝꯗ ꯂꯨꯄꯥ ꯂꯥꯈ 10 10ꯒꯤ ꯁꯦꯟꯐꯝ ꯐꯪꯒꯅꯤ꯫ ꯁꯪꯁꯗꯀꯤ ꯕꯖꯦꯠ ꯃꯤꯐꯝ ꯑꯅꯤꯁꯨꯕ ꯇꯥꯡꯀꯛ ꯍꯌꯦꯡꯗꯒꯤ ꯍꯧꯔꯒꯅꯤ꯫ ꯑꯦꯄ꯭ꯔꯤꯜ 4 ꯐꯥꯎꯕ ꯆꯠꯊꯒꯗꯕ ꯃꯤꯐꯝ ꯑꯁꯤꯗ ꯁꯤꯇꯤꯡ 20 ꯂꯩꯒꯅꯤ꯫ ꯃꯤꯐꯝ ꯑꯁꯤꯒꯤ ꯃꯅꯨꯡꯗ 2025-26ꯀꯤ ꯗꯤꯃꯥꯟꯗꯁ ꯐꯣꯔ ꯒ꯭ꯔꯥꯟꯠꯁꯤꯡ ꯈꯟꯅ ꯅꯩꯅꯕ ꯑꯃꯁꯨꯡ ꯚꯣꯠ ꯂꯧꯅꯕ ꯌꯥꯎꯅ ꯑꯇꯩ ꯃꯔꯤ ꯂꯩꯅꯕ ꯕꯤꯜ ꯀꯌꯥ ꯄꯨꯊꯣꯛꯀꯅꯤ꯫ ꯃꯁꯤꯗ ꯅꯠꯇꯅ Banking Laws Amendment Bill, Coastal Shipping Bill 2024, Tribhuvan Sahakari University Bill, Immigration and Foreigners Bill 2025 ꯑꯃꯁꯨꯡ ꯔꯦꯜꯋꯦꯁ ꯑꯃꯦꯟꯗꯃꯦꯟꯠ ꯕꯤꯜ ꯌꯥꯎꯅ ꯑꯇꯩ ꯕꯤꯜ ꯀꯌꯥ ꯈꯟꯅꯗꯨꯅ ꯄꯥꯁ ꯇꯧꯒꯅꯤ꯫ ꯁꯪꯁꯗꯀꯤ ꯕꯖꯦꯠ ꯃꯤꯐꯝꯒꯤ ꯑꯍꯥꯟꯕ ꯇꯥꯡꯀꯛ ꯖꯅꯋꯥꯔꯤ 31ꯗꯒꯤ ꯐꯦꯕ꯭ꯔꯨꯋꯥꯔꯤ 13 ꯐꯥꯎꯕ ꯆꯠꯊꯈꯤꯕꯅꯤ꯫ ꯃꯗꯨꯗ ꯔꯥꯁꯇ꯭ꯔꯄꯇꯤ ꯗ꯭ꯔꯧꯄꯗꯤ ꯃꯨꯔꯃꯨꯅ ꯁꯚꯥ ꯑꯅꯤꯃꯛꯀꯤ ꯑꯄꯨꯟꯕ ꯃꯤꯐꯝꯗ ꯋꯥ ꯉꯥꯡꯈꯤ ꯑꯃꯁꯨꯡ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟꯅ ꯀꯦꯟꯗ꯭ꯔꯒꯤ ꯕꯖꯦꯠ ꯄꯨꯊꯣꯛꯈꯤꯕꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯥꯏꯔꯤ, ꯑꯥꯔꯇꯤꯐꯤꯁꯤꯌꯦꯜ ꯏꯟꯇꯦꯂꯤꯖꯦꯟꯁ, AIꯅ ꯅꯨꯄꯤꯁꯤꯡꯗ ꯊꯕꯛ ꯄꯤꯕꯗ ꯆꯥꯎꯅ ꯈꯨꯗꯣꯡꯆꯥꯕ ꯄꯤꯔꯒꯅꯤ꯫ ꯋꯨꯃꯦꯟ ꯑꯦꯟ ꯆꯥꯏꯜ ꯗꯤꯕꯦꯂꯞꯃꯦꯟꯠꯀꯤ ꯔꯥꯖ꯭ꯌ ꯃꯟꯇ꯭ꯔꯤ ꯁꯥꯕꯤꯇ꯭ꯔꯤ ꯊꯥꯀꯨꯔꯅ ꯑꯥꯔꯇꯤꯐꯤꯁꯤꯌꯦꯜ ꯏꯟꯇꯦꯂꯤꯖꯦꯟꯁꯅ ꯂꯧꯔꯤꯕ ꯊꯧꯗꯥꯡꯒꯤ ꯃꯇꯥꯡꯗ ꯏꯕ ꯑꯥꯔꯇꯤꯀꯜ ꯑꯃ ꯃꯤꯌꯥꯝꯗ ꯄ꯭ꯔꯙꯥꯟ ꯃꯟꯇ꯭ꯔꯤꯅ ꯐꯣꯡꯗꯣꯛꯄꯗ ꯄ꯭ꯔꯙꯥꯟ ꯃꯟꯇ꯭ꯔꯤꯅ ꯋꯥꯐꯝ ꯑꯁꯤ ꯐꯣꯡꯗꯣꯛꯈꯤꯕꯅꯤ꯫ ꯔꯥꯖ꯭ꯌ ꯃꯟꯇ꯭ꯔꯤ ꯑꯁꯤꯅ ꯁꯣꯁꯤꯌꯦꯜ ꯃꯤꯗꯤꯌꯥꯗ ꯊꯥꯒꯠꯂꯛꯄ ꯋꯥꯔꯣꯜ ꯑꯃꯗ ꯍꯥꯏ, ꯏꯪ 2047 ꯐꯥꯎꯕꯗ ꯃꯄꯨꯡ ꯐꯥꯅ ꯆꯥꯎꯈꯠꯄ ꯚꯥꯔꯠ ꯑꯃ ꯑꯣꯏꯍꯟꯅꯕ ꯄ꯭ꯔꯙꯥꯟ ꯃꯟꯇ꯭ꯔꯤꯅ ꯇꯣꯉꯥꯟ ꯇꯣꯉꯥꯟꯕ ꯊꯕꯛ ꯊꯧꯔꯝꯁꯤꯡ ꯂꯦꯞꯇꯅ ꯄꯥꯏꯈꯠꯂꯤ꯫ ꯃꯁꯤꯒꯤ ꯃꯅꯨꯡꯗ ꯅꯨꯄꯤꯁꯤꯡꯕꯨ ꯊꯣꯡ ꯃꯥꯟꯅꯅ ꯆꯥꯎꯈꯠꯄ ꯑꯃꯗꯤ ꯃꯔꯣꯝꯗꯣꯝ ꯂꯦꯞꯆꯕ ꯉꯝꯅꯕ ꯑꯍꯦꯟꯕ ꯃꯤꯠꯌꯦꯡ ꯊꯝꯂꯤ꯫ AIꯅ ꯅꯨꯄꯤꯁꯤꯡꯗ ꯑꯅꯧꯕ ꯈꯨꯗꯣꯡꯆꯥꯕ ꯄꯤꯕꯗ ꯅꯠꯇꯅ ꯈꯨꯟꯅꯥꯏꯒꯤ ꯊꯕꯛ ꯊꯧꯔꯝꯁꯤꯡ ꯄꯥꯡꯊꯣꯛꯄꯗ ꯑꯍꯦꯟꯕ ꯊꯧꯗꯥꯡ ꯀꯌꯥ ꯑꯃꯁꯨ ꯄꯤꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯅꯨꯃꯤꯠ ꯅꯤꯅꯤꯒꯤ ꯃꯣꯔꯤꯁꯁ ꯈꯣꯡꯆꯠ ꯂꯥꯛꯂꯤꯕ ꯂꯩꯕꯥꯛꯄꯣꯛꯄ ꯅꯨꯃꯤꯠꯇꯒꯤ ꯍꯧꯔꯒꯅꯤ꯫ ꯃꯣꯔꯤꯁꯁꯀꯤ ꯖꯥꯇꯤꯒꯤ ꯅꯨꯃꯤꯠ ꯄꯥꯂꯟ ꯊꯧꯔꯝꯗ ꯚꯥꯔꯠꯀꯤ ꯉꯥꯛꯁꯦꯜ ꯂꯥꯟꯃꯤ ꯀꯟꯇꯤꯟꯖꯦꯟꯠ ꯑꯃ, ꯅꯦꯚꯤꯒꯤ ꯖꯍꯥꯖ ꯑꯃ ꯑꯃꯁꯨꯡ ꯏꯟꯗꯤꯌꯟ ꯑꯦꯌꯔ ꯐꯣꯔꯁꯀꯤ ꯑꯥꯀꯥꯁ ꯒꯪꯒꯥ ꯁ꯭ꯀꯥꯏ ꯗꯥꯏꯚꯤꯡꯒꯤ ꯀꯟꯇꯤꯟꯖꯦꯟꯠꯁꯤꯡꯁꯨ ꯂꯩꯕꯥꯛ ꯑꯗꯨꯒꯤ ꯄꯥꯂꯟ ꯊꯧꯔꯝꯗ ꯁꯔꯨꯛ ꯌꯥꯒꯅꯤ꯫ ꯍꯧꯖꯤꯛ ꯁꯥꯟꯅꯕꯒꯤ ꯄꯥꯎ ꯃꯪꯁꯥꯇꯥꯕꯝ ꯄ꯭ꯔꯦꯃꯥꯅꯟꯗꯗꯒꯤ꯫ 37ꯁꯨꯕ N Hazari and doctor N Tombi state polo ꯇꯨꯔꯅꯥꯃꯦꯟꯠꯀꯤ ꯉꯁꯤ ꯁꯥꯟꯅꯈꯤꯕ ꯑꯍꯥꯟꯕ ꯒ꯭ꯔꯥꯎꯟꯗ ꯑꯁꯥꯝ ꯔꯥꯏꯐꯜꯁ ꯄꯣꯂꯣ ꯇꯤꯝ Aꯅ ꯇꯦꯟꯊꯥ ꯄꯣꯂꯣ ꯀ꯭ꯂꯕ ꯇꯤꯝ Bꯕꯨ ꯄꯥꯟꯖꯜ 9-1ꯗ ꯊꯣꯏꯈ꯭ꯔꯦ꯫ ꯑꯇꯣꯞꯄ ꯃꯦꯆꯁꯤꯡꯗ ꯏꯝꯐꯥꯜ ꯔꯥꯏꯗꯤꯡ ꯀ꯭ꯂꯕ ꯂꯝꯐꯦꯜꯅ ꯀ꯭ꯔꯤꯞꯁꯥ ꯇꯤꯝ B ꯅꯥꯎꯔꯦꯝꯊꯣꯡꯕꯨ ꯄꯥꯟꯖꯜ 7-2ꯗ, ꯑꯗꯨꯒ ꯇꯦꯟꯊꯥ ꯄꯣꯂꯣ ꯀ꯭ꯂꯕ ꯇꯤꯝ Aꯅ ꯄꯦꯔꯥꯗꯥꯏꯁ ꯇꯤꯝ B ꯋꯥꯡꯈꯩꯕꯨ ꯄꯥꯟꯖꯜ 9-1ꯗ ꯊꯣꯏꯈꯤ꯫ ꯐꯨꯠꯕꯣꯜ ꯂꯚꯔꯁ ꯀꯪꯂꯩꯄꯥꯛ ꯐ꯭ꯂꯦꯛ ꯀ꯭ꯌꯥꯝꯒꯩꯅ ꯁꯤꯟꯗꯨꯅ ꯏꯝꯐꯥꯜ ꯏꯁ ꯖꯤꯂꯥꯒꯤ ꯑꯔꯥꯞꯇꯤ ꯂꯤꯂꯣꯡ ꯃꯄꯥꯜ ꯀꯥꯡꯖꯩꯕꯨꯡꯗ ꯆꯠꯊꯔꯛꯈꯤꯕ ꯑꯍꯨꯝꯁꯨꯕ ꯁ꯭ꯇꯦꯠ ꯂꯦꯚꯦꯜ ꯂꯧꯔꯦꯝꯕꯝ ꯑꯉꯥꯡꯑꯍꯜ ꯃꯦꯃꯣꯔꯤꯌꯦꯜ ꯚꯦꯇꯔꯥꯟ ꯐꯨꯠꯕꯣꯜ ꯇꯨꯔꯅꯥꯃꯦꯟꯠ 2025ꯒꯤ ꯋꯤꯅꯔ ꯐ꯭ꯂꯦꯛ ꯀ꯭ꯌꯥꯝꯒꯩꯅ ꯑꯣꯏꯈ꯭ꯔꯦ꯫ ꯉꯁꯤ ꯁꯥꯟꯅꯈꯤꯕ ꯐꯥꯏꯅꯦꯜ ꯃꯦꯆ ꯑꯗꯨꯗ ꯐ꯭ꯂꯦꯛꯅ ꯐ꯭ꯂꯦꯝ ꯌꯥꯏꯁ꯭ꯀꯨꯜꯕꯨ ꯄꯥꯟꯖꯜ 2-1ꯗ ꯃꯥꯏꯊꯤꯕ ꯄꯤꯗꯨꯅ ꯋꯤꯅꯔ ꯑꯣꯏꯈꯤꯕꯅꯤ꯫ ꯃꯔꯤꯁꯨꯕ MNCA Senior Women's One Day Trophy 2024-25ꯒꯤ ꯉꯁꯤ ꯁꯦꯗꯣꯛ ꯒ꯭ꯔꯥꯎꯟꯗ ꯀꯣꯡꯕ ꯙꯣꯕꯤ ꯂꯝꯄꯥꯛꯇ ꯁꯥꯟꯅꯈꯤꯕ ꯃꯦꯆ ꯑꯃꯗ ꯊꯥꯎ ꯊꯥꯡꯃꯩꯕꯟꯅ PTCC ꯄꯥꯠꯁꯣꯏꯕꯨ ꯔꯟ 156ꯇ ꯊꯣꯏꯈ꯭ꯔꯦ꯫ ꯑꯅꯤꯁꯨꯕ MNCA Men's Under 23 ꯍꯥꯎꯕꯝ ꯕꯤꯔꯃꯪꯒꯣꯜ ꯁꯤꯡꯍ ꯃꯦꯃꯣꯔꯤꯌꯦꯜ ꯇ꯭ꯔꯣꯐꯤ 2024-25ꯒꯤ ꯂꯤꯒ ꯃꯦꯆꯁꯤꯡꯗ TCMDC Thongju ꯄꯥꯔꯠ 2 ꯄꯦꯆꯨ ꯂꯝꯄꯥꯛꯅ ꯔꯨꯜ ꯃꯩꯇ꯭ꯔꯝꯕꯨ ꯋꯤꯀꯦꯠ 10ꯗ ꯊꯣꯏꯈꯤ꯫ ꯈꯥꯡꯉꯕꯣꯛ ꯄꯥꯔꯠ 3 ꯆꯦꯔꯥꯄꯨꯔ ꯄꯕ꯭ꯂꯤꯛ ꯒ꯭ꯔꯥꯎꯟꯗ ꯁꯥꯟꯅꯈꯤꯕ ꯃꯦꯆꯇ YWC ꯂꯪꯊꯕꯥꯜꯅ ACCC ꯁꯤꯡꯖꯃꯩ ꯊꯣꯉꯥꯝ ꯂꯩꯀꯥꯏꯕꯨ ꯔꯟ 150ꯗ ꯊꯣꯏꯈꯤ꯫ ꯒꯧꯔꯥꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯀꯣꯡꯒ꯭ꯔꯦꯁ ꯂꯨꯆꯤꯡꯕ ꯑꯣꯀ꯭ꯔꯝ ꯏꯕꯣꯕꯤꯅ ꯍꯥꯏꯔꯤ, ꯃꯅꯤꯄꯨꯔꯗ ꯇꯪꯗꯨ ꯂꯩꯇꯥꯕ ꯐꯤꯕꯝꯗ ꯄꯨꯔꯛꯅꯕ ꯄꯨꯟꯅ ꯐꯝꯃꯤꯟꯅꯕꯒꯤ ꯇꯉꯥꯏ ꯐꯗꯕ ꯂꯩ꯫ ꯃꯅꯤꯄꯨꯔꯒꯤ ꯀꯨꯀꯤ-ꯖꯣ ꯇꯥꯕ ꯃꯐꯝꯁꯤꯡꯒꯤ ꯂꯝꯕꯤꯁꯤꯡꯗ ꯉꯁꯤꯗꯒꯤ ꯃꯇꯝ ꯀꯛꯇꯕ ꯇꯣꯇꯦꯜ ꯁꯠꯗꯥꯎꯟ ꯍꯧꯈ꯭ꯔꯦ꯫ ꯂꯐꯨꯗꯒꯤ ꯂꯪ ꯁꯨꯡꯗꯨꯅ ꯑꯍꯥꯟꯕ ꯑꯣꯏꯅ ꯄꯨꯊꯣꯛꯄ ꯄꯣꯠꯊꯣꯛꯁꯤꯡ ꯉꯁꯤꯗꯒꯤ ꯃꯤꯌꯥꯝꯗ ꯐꯪꯍꯟꯈ꯭ꯔꯦ꯫ ꯀꯦꯟꯗ꯭ꯔꯒꯤ ꯍꯛꯁꯦꯜ ꯃꯟꯇ꯭ꯔꯤ JP ꯅꯗ꯭ꯗꯥꯅ ꯇ꯭ꯔꯤꯄꯨꯔꯥꯗ ꯄꯥꯏꯈꯠꯀꯗꯕ ꯅꯨꯄꯤꯃꯆꯥꯁꯤꯡꯒꯤ ꯑꯣꯏꯕ ꯌꯥꯏꯐ ꯊꯧꯔꯥꯡ ꯑꯅꯤ ꯂꯥꯎꯊꯣꯛꯈ꯭ꯔꯦ ꯑꯃꯁꯨꯡ ꯁꯪꯁꯗꯀꯤ ꯕꯖꯦꯠ ꯃꯤꯐꯝꯒꯤ ꯑꯅꯤꯁꯨꯕ ꯇꯥꯡꯀꯛ ꯍꯌꯦꯡꯗꯒꯤ ꯍꯧꯔꯒꯅꯤ꯫ ꯄꯥꯎ ꯂꯣꯏꯖꯔꯦ꯫